ꯄꯨꯟꯁꯤꯁꯦ ꯁꯤꯡꯒꯜ ꯑꯦꯁ ꯇꯨ ꯕꯦꯁ ꯍꯥꯏꯗꯨꯅꯤꯗ ꯐꯪꯗ꯭ꯔꯁꯨ ꯑꯗꯨꯉꯅꯤ ꯑꯗꯨꯃꯥꯏꯅ ꯍꯥꯏꯔꯒ ꯐꯪꯗ꯭ꯔꯕꯅꯤꯅ ꯅꯁꯛꯇꯨꯅ ꯁꯤꯒꯤ ꯈꯥꯡ ꯃꯊꯨꯟꯁꯦ ꯃꯥꯜꯂꯕꯅꯤꯅ ꯐꯪꯒꯅꯤ ꯀꯥꯏꯗꯒꯤ ꯑꯣꯖꯥ ꯃꯥꯏꯕ ꯑꯩꯁꯦ ꯅꯨꯄꯤ ꯊꯤ ꯈꯪꯗ꯭ꯔꯦ ꯑꯩ ꯀꯔꯝꯕ ꯅꯨꯄꯤꯒꯨꯝꯕ ꯊꯤ ꯐꯪꯒꯗꯒꯦ ꯍꯥꯏꯕ ꯋꯥꯈꯟꯗꯣ ꯑꯝꯇꯪ ꯄꯨꯊꯣꯛꯄꯤꯌꯨꯕ ꯑꯝꯇ ꯌꯦꯡꯕꯤꯌꯨꯕ ꯅꯁꯛꯇꯨꯅꯗꯤ ꯏꯕꯣ ꯅꯨꯄꯤ ꯑꯝꯇ ꯐꯪꯗꯧ ꯃꯥꯟꯗꯦꯍꯦ ꯅꯨꯄꯤꯗꯣ ꯌꯦꯡꯒꯦꯗꯤꯁꯦ ꯑꯄꯥꯝꯕ ꯐꯥꯎꯕ ꯌꯦꯡꯉꯨ ꯁꯤ ꯑꯅꯣꯞꯁꯦ ꯃꯟꯇ꯭ꯔ ꯐꯖꯅ ꯆꯪꯉꯕ ꯑꯅꯣꯞꯅꯦ ꯃꯁꯤ ꯎꯞꯁꯜꯂꯒ ꯌꯦꯡꯉꯨ Bird sky on the beach. Say one for the money, two for the dough, three for the shorty. Now I don't blow. One for the money, two for the dough, three for the shorty. Now I don't blow. ꯁꯤ ꯑꯅꯣꯞ ꯎꯞꯄꯁꯤꯗꯤ ꯄꯣꯠ ꯀꯥꯞꯄꯤ ꯄꯣꯠ ꯐꯖꯕꯤ ꯉꯥꯛꯇ ꯎꯏꯍꯦ ꯍꯩ ꯃꯥꯏ ꯍꯥꯏꯅꯨꯅꯦ ꯐꯠꯇꯤꯅꯤ ꯇꯧꯏꯗꯤ ꯃꯥꯏ ꯅꯃꯤꯠꯇꯣ ꯇꯥꯡꯉꯣ ꯑꯗꯨ ꯑꯣꯏꯇꯥꯔꯗꯤ ꯃꯤꯗꯤ ꯃꯃꯥ ꯃꯄꯥꯅ ꯁꯅꯥꯒꯤ ꯀꯌꯥꯛ ꯊꯥꯔꯝꯃꯤ ꯑꯩꯗꯤ ꯂꯐꯨꯒꯤ ꯀꯌꯥꯛ ꯑꯣꯏꯅ ꯊꯥꯔꯝꯃꯤ ꯀꯥꯔꯅꯥꯟꯗ ꯂꯥꯏꯔꯕ ꯂꯥꯏꯁꯤꯅ ꯊꯨꯡꯕꯤꯔꯝꯃꯤꯁꯤꯁꯨ ꯂꯥꯏꯔꯕ ꯃꯅꯥꯏ ꯑꯃ ꯑꯣꯏꯁꯜꯂꯨꯗꯅ ꯂꯥꯏꯔꯕ ꯈꯤꯇꯪ ꯌꯥꯟꯒꯗꯕꯅꯤ ꯂꯥꯏꯔꯕ ꯂꯥꯏꯀꯣ ꯅꯪ ꯊꯦꯡꯅ ꯂꯥꯏꯔꯕ ꯂꯥꯏꯒꯤ ꯃꯅꯥꯏ ꯅꯪ ꯅꯔꯨ ꯀꯣꯛꯇꯨꯒ ꯁꯤ ꯀꯣꯛꯁꯤꯒ ꯃꯥꯟꯅꯔꯝꯗꯨꯅ ꯁꯨꯝ ꯆꯥꯎꯋꯤꯅꯦ ꯑꯗꯨꯅ ꯁꯤꯅ ꯂꯩꯔꯤꯕ ꯐꯤꯕꯝꯁꯦ ꯐꯖꯗꯦ ꯊꯤ ꯑꯗꯨꯅ ꯀꯅꯥꯅ ꯌꯥꯗꯣꯏꯅꯣ ꯅꯉꯣꯟꯗ ꯅꯨꯄꯤꯅ ꯅꯁꯛꯇꯣ ꯈꯜꯂꯣ ꯌꯦꯡꯉꯨ ꯁꯤ ꯃꯥꯟꯗ꯭ꯔꯦ ꯌꯦꯡꯉꯨ